ꯅꯄꯨꯗꯨꯅ ꯆꯥꯏꯕ ꯃꯩꯆꯥꯛꯁꯦ ꯑꯩ ꯄꯨꯕ ꯉꯝꯗꯦ꯫ ꯉꯁꯤꯗꯤ ꯏꯅꯤꯡꯇꯝꯅ ꯂꯥꯎꯒꯦ꯫ ꯅꯪꯅ ꯏꯃꯧꯒꯤ ꯋꯥꯈꯜꯁꯦ ꯅꯣꯡꯃꯇ ꯄꯣꯊꯥꯍꯟꯗ꯭ꯔꯦ꯫ ꯅꯝꯊꯤꯕ ꯀꯣꯝꯒꯤ ꯃꯅꯝꯗꯣ ꯍꯩꯅꯗꯗꯅꯅꯦ, ꯑꯅꯥꯟꯕ ꯂꯝꯕꯤꯗ ꯆꯠꯅꯅꯕ ꯍꯣꯠꯅꯔꯤꯕ꯫ ꯄꯥꯕꯨꯡ, ꯀꯞꯀꯅꯣ꯫ ꯄꯥꯕꯨꯡꯅ ꯀꯞꯄꯁꯦ ꯎꯔꯒ ꯑꯩ ꯅꯨꯡꯉꯥꯏꯇꯤꯌꯦ꯫ ꯄꯥꯕꯨꯡ, ꯀꯞꯀꯅꯣ꯫ ꯑꯩꯅ ꯍꯌꯦꯡ ꯆꯥꯎꯔꯒ ꯑꯆꯧꯕ ꯃꯤ ꯑꯃ ꯑꯣꯏꯔꯒ ꯄꯥꯕꯨꯡꯕꯨ ꯅꯨꯡꯉꯥꯏꯅ ꯊꯝꯗꯣꯏꯅꯤ꯫ ꯑꯩꯅ ꯍꯣꯁꯄꯤꯇꯥꯜꯁꯤꯗ ꯍꯦꯛ ꯂꯩꯔꯛꯄꯗꯒꯤ ꯅꯪ ꯉꯁꯤ ꯐꯥꯎꯗ ꯂꯥꯛꯈ꯭ꯔꯕꯣ? ꯍꯥ? ꯄꯨꯈꯠꯂꯛꯄ ꯅꯨꯃꯤꯠꯇꯨꯁꯨꯅꯦ, ꯅꯪ ꯄꯨꯡꯈꯥꯏ ꯐꯥꯅ ꯑꯩ ꯅꯥꯛ ꯂꯩꯔꯝꯗꯦꯅꯦ꯫ ꯕ꯭ꯔꯔ ꯍꯦꯛꯇ ꯆꯠꯈꯤ꯫ ꯅꯠꯇꯦ, ꯅꯄꯨꯔꯣꯏꯕ ꯅꯥꯕꯁꯤꯗꯒꯤ ꯅꯪ ꯀꯔꯤ ꯍꯦꯟꯅ ꯑꯔꯨꯕ ꯊꯕꯛ ꯂꯩꯔꯤꯒꯦ ꯍꯥꯏꯕꯅꯤ? ꯑꯣ, ꯌꯨꯝꯒꯤ ꯃꯤ ꯂꯥꯛꯀꯗꯕ, ꯑꯗꯨꯒꯤ ꯆꯠꯇ ꯌꯥꯗꯗꯅ ꯆꯠꯂꯤꯕ꯫ ꯑꯣ, ꯑꯩ ꯅꯥꯕꯗꯒꯤ ꯅꯪ ꯅꯌꯨꯝꯒꯤ ꯃꯤ ꯂꯥꯛꯄꯗꯨꯅ ꯍꯦꯟꯅ ꯂꯨꯔꯝꯅꯤꯅꯦ꯫ ꯄꯣꯞ ꯇꯨꯔꯒ ꯅꯥꯕꯗꯤ ꯅꯠꯇꯦꯗꯅ꯫ ꯊꯥꯕꯜ, ꯈꯤꯇꯪ ꯉꯟꯅ ꯂꯥꯛꯀꯦ ꯇꯧꯅꯦꯃꯤ, ꯍꯦꯛꯇ ꯌꯥꯗꯕ꯫ ꯑꯁ, ꯊꯕꯛꯁꯤ꯫ ꯉꯁꯤꯗꯤꯅꯦ, ꯑꯦꯟꯁꯥꯡ ꯑꯍꯥꯎꯕ ꯆꯥꯁꯦꯅ ꯑꯩꯅ ꯉꯥ ꯂꯩꯔꯒ ꯅꯣꯏ ꯏꯇꯩꯃꯗ ꯊꯝꯃꯝꯃꯕꯅꯤ, ꯊꯣꯡ ꯑꯣꯏꯅ ꯄꯤꯔꯝꯃꯕꯅꯤ꯫ ꯌꯨꯝꯗ ꯆꯥꯛꯇꯣ ꯍꯥꯏꯗꯣꯛꯈ꯭ꯔꯣ, ꯄꯨꯔꯛꯑꯅꯨ ꯍꯥꯏꯈ꯭ꯔꯣ꯫ ꯇꯥꯇꯣꯝꯕꯤ, ꯅꯣꯡꯃ ꯆꯥꯔꯁꯤꯗ꯫ ꯍꯦ, ꯃꯤ ꯉꯥ ꯂꯩꯔ ꯊꯝꯃꯝꯃꯕꯅꯤꯅꯦꯍꯦ꯫ ꯉꯥꯛꯇꯪ ꯂꯩꯔ ꯆꯠꯂ ꯂꯧꯔꯨꯔꯒꯦ, ꯀꯩꯗꯧꯔꯒꯦ? ꯍꯛꯆꯥꯡꯕꯨ ꯈꯔ ꯅꯨꯡꯉꯥꯏꯔꯕꯣ? ꯏꯅꯥꯎꯒꯤꯗꯃꯛꯇ ꯅꯌꯥꯝꯕ ꯑꯩ ꯂꯩꯔꯤꯁꯤꯗꯤ꯫ ꯀꯩꯝꯇ ꯈꯜꯂꯨꯅꯨ꯫ ꯅꯌꯥꯝꯕꯅ ꯂꯣꯏ ꯇꯧꯈꯥꯏꯗꯣꯏꯅꯤ꯫ ꯀꯔꯤꯅꯣ ꯅꯪꯅ ꯏꯃꯥꯗ ꯍꯥꯏꯅꯤꯡꯉꯤꯁꯦ? ꯏꯃꯥ, ꯊꯣꯏꯕꯤꯁꯦ ꯍꯟꯗꯛ ꯃꯔꯛ ꯃꯑꯣꯡ ꯑꯃ ꯏꯇꯧ ꯇꯧꯏ꯫ ꯃꯍꯧꯁꯥꯒ ꯏꯃꯥꯟ ꯃꯥꯟꯅꯗꯦ꯫ ꯑꯩ ꯌꯥꯝ ꯆꯤꯡꯅꯩ, ꯏꯃꯥ꯫ ꯌꯥꯔꯒꯗꯤ ꯏꯃꯥꯅ ꯋꯥꯔꯤꯗꯣ ꯈꯔ ꯐꯖꯅ ꯁꯥꯕꯤꯌꯨ꯫ ꯑꯣ, ꯁꯥꯒꯦ, ꯁꯥꯒꯦ꯫ ꯑꯗꯣ ꯅꯪꯁꯨ ꯍꯦꯟꯖꯟꯅ ꯈꯟꯒꯅꯨ꯫ ꯀꯩꯁꯨ ꯇꯧꯔꯣꯏ꯫ ꯏꯃꯥ, ꯑꯩꯅ ꯍꯣꯁꯄꯤꯇꯥꯜꯗ ꯈꯨꯠꯁꯦ ꯁꯣꯛꯄꯒꯤ ꯅꯨꯃꯤꯠ 5ꯅꯤ ꯂꯩꯕꯗꯣ, ꯃꯥ ꯅꯣꯡꯇ ꯂꯥꯛꯑꯒ ꯑꯩꯒꯤ ꯅꯥꯛꯇ ꯌꯥꯔꯛꯇꯦ꯫ ꯑꯦ, ꯑꯗꯨꯗꯤ ꯀꯔꯤꯒꯤ? ꯑꯗꯨꯗꯤ ꯅꯪ ꯏꯃꯥꯗ ꯍꯥꯏꯔꯛꯄ ꯌꯥꯗ꯭ꯔꯣ? ꯉꯥꯏꯈꯣ, ꯉꯥꯏꯈꯣ, ꯏꯃꯥ ꯍꯪꯒꯦ꯫ ꯕꯦꯝꯃ, ꯑꯃꯨꯛꯇ ꯊꯣꯛꯂꯛꯑꯣ꯫ ꯀꯩ ꯍꯥꯏꯒꯦ, ꯏꯃꯥ? ꯍꯥꯏ, ꯐꯝꯃꯣ, ꯋꯥꯔꯤ ꯁꯥꯁꯤ꯫ ꯀꯩꯅꯣ ꯊꯥꯕꯜꯅ ꯍꯥꯏꯁꯦ? ꯅꯨꯃꯤꯠ 5ꯅꯤ ꯍꯣꯁꯄꯤꯇꯥꯜꯗ ꯅꯥꯗꯅ ꯂꯩꯕꯕꯨ ꯅꯪ ꯅꯣꯡꯃꯇ ꯂꯥꯛꯑꯒ ꯌꯥꯔꯦꯛꯇꯦꯌꯦ꯫ ꯅꯪꯗꯤ ꯌꯨꯝꯗ ꯀꯩꯗꯧ ꯂꯩꯔꯤꯕ? ꯑꯃꯗꯣ ꯑꯃꯨꯛ ꯂꯥꯛ ꯀꯥꯏ ꯆꯦꯟꯅꯅꯤꯗ? ꯃꯥ ꯉꯁꯤꯗꯤ ꯌꯨꯝꯗ ꯍꯜꯂꯛꯑꯔꯣꯏꯌꯦ꯫ ꯑꯁꯦꯡꯕꯩꯔꯣ? ꯎꯝ꯫ ꯅꯄꯨꯔꯣꯏꯕꯅ ꯍꯣꯁꯄꯤꯇꯥꯜꯗ ꯅꯥꯗꯅ ꯂꯩꯔꯒ ꯅꯪꯅ ꯌꯨꯝꯗ ꯅꯨꯡꯉꯥꯏꯅ ꯂꯩꯊꯣꯛꯏꯃꯤꯅꯦ꯫ ꯍꯣ, ꯃꯤꯒꯤ ꯐꯤ ꯄꯤꯗ ꯌꯥꯗꯗꯅꯅꯦ, ꯊꯕꯛꯇꯣ ꯈꯔ ꯀꯟꯅ ꯁꯨꯔꯕ꯫ ꯑꯗꯨꯒꯤꯅꯤ꯫ ꯑꯗꯨ ꯅꯠꯇꯕ ꯈꯔꯁꯨ ꯂꯩ꯫ ꯍꯣ, ꯑꯗꯨꯁꯤꯡꯗꯨꯗꯤꯅꯦ, ꯃꯥꯅ ꯍꯦꯟꯅ ꯈꯟꯖꯟꯕ ꯉꯥꯛꯇꯅꯦ꯫